ꯒꯨꯍꯥꯇꯤ ꯒꯣꯔꯆꯨꯛꯇ ꯁ꯭ꯄꯤꯀꯔꯗ ꯁꯨꯝ ꯉꯥꯏꯔꯦ꯫ ꯀꯩ ꯂꯧꯔꯤꯅꯣ? 20 টকা মানত দে। ꯈꯦꯆꯤ ꯍꯅꯨꯃꯥꯟꯒꯤ ꯒꯣꯗꯥ ꯃꯔꯤꯈꯛ ꯂꯩꯔꯦ꯫ এইটো কিমান? ꯈꯦꯆꯤ ꯇꯧꯒꯦ ꯇꯧꯋꯤ, ꯉꯧꯊꯣꯡꯁꯤꯅ ꯁꯦꯝꯃꯤ, ꯈꯥꯃꯦꯟ ꯀꯩꯀꯔꯥꯡ ꯂꯣꯏꯅ ꯂꯣꯏ ꯃꯤꯛꯁ ꯌꯥꯎꯔꯦ꯫ ꯑꯗꯨꯒ ꯍꯋꯥꯏ ꯇꯤꯡꯈꯠꯂꯀꯥꯟꯗ ꯒꯦꯁꯁꯨ ꯂꯣꯏꯊꯣꯛꯈ꯭ꯔꯦꯅꯦ, ꯑꯋꯥꯕꯤ ꯑꯃꯅꯤ ꯇꯧꯔꯤꯁꯦ꯫ ꯔꯥꯙꯦ ꯔꯥꯙꯦ꯫ ꯃꯌꯥꯝ ꯃꯇꯦꯛ ꯃꯇꯦꯛ ꯁꯨꯝ ꯇꯧꯔꯛꯀꯦ, ꯒꯦꯁꯁꯨ ꯍꯥꯟꯗ ꯌꯥꯗꯦ ꯃꯌꯥꯝ꯫ ꯍꯦꯜꯂꯣ ꯃꯌꯥꯝ, ꯉꯁꯥꯏ ꯄꯨꯡ 2 ꯒꯦꯁꯁꯦ ꯁꯣꯔꯣꯛꯇ ꯉꯥꯏꯔꯨꯔꯦ, ꯑꯉꯥꯎ ꯑꯐꯩ ꯑꯗꯨꯃꯥꯏꯅ꯫ ꯍꯧꯖꯤꯛꯇ ꯍꯥꯟꯅ ꯂꯥꯛꯏꯁꯦ꯫ ꯒꯦꯁ ꯂꯣꯏꯊꯣꯛꯈꯤꯗ꯭ꯔꯅꯦ, ꯁꯤꯁꯨ ꯑꯋꯥꯕꯤ ꯑꯃꯅꯤ ꯇꯧꯔꯤꯁꯦ꯫ ꯔꯥꯙꯦ ꯔꯥꯙꯦ ꯃꯌꯥꯝ꯫ ꯑꯗꯨ ꯑꯣꯏꯇꯥꯔꯗꯤ ꯒꯦꯁꯁꯦ ꯑꯃꯨꯛ ꯄꯥꯟꯁꯤꯟ ꯈꯣꯠꯆꯟꯗꯅ ꯊꯣꯡꯕꯁꯦ ꯑꯃꯨꯛ ꯌꯦꯡꯃꯤꯟꯅꯔꯁꯤ ꯃꯌꯥꯝ, ꯏꯆꯤꯟ ꯏꯅꯥꯎ ꯃꯌꯥꯝ꯫ ꯖꯦꯅꯝꯂꯥ? ꯑꯩꯅ ꯁꯦ ꯁꯣꯛ ꯇꯧꯒꯦ ꯖꯦꯅꯝꯅꯤ꯫ ꯊꯣꯡꯕꯁꯦ ꯁꯣꯝꯗ ꯂꯣꯏꯔꯦ꯫ ꯈꯦꯆꯤꯗꯤ ꯊꯥꯡꯒꯠꯈ꯭ꯔ ꯃꯥꯜꯂꯦ꯫ ꯑꯩ ꯆꯥꯛꯈꯨꯝꯁꯦ ꯐꯖꯕꯅꯤ ꯃꯌꯥꯝ, ꯅꯣꯛꯅꯕꯤꯒꯅꯨ꯫ ꯅꯨꯄꯥ ꯉꯥꯛꯇ ꯂꯩꯕꯅꯤ, ꯁꯦꯡꯕꯒ ꯇꯜꯂꯤꯗ꯫ ꯅꯨꯄꯤ ꯃꯁꯛ ꯐꯖꯕ ꯑꯃ ꯂꯩꯔꯗꯤ ꯅꯥꯟꯅ ꯂꯪꯇ꯭ꯔꯤꯛ ꯂꯪꯅ ꯇꯧꯕꯤꯔꯝꯒꯗꯕ ꯑꯩꯒꯤꯁꯦ꯫ ꯅꯨꯄꯤꯒ ꯂꯩꯖꯗꯦꯗ ꯀꯥꯏꯗꯩꯅꯣ꯫ ꯁꯣꯝꯗꯩꯁꯤꯅ ꯁꯤꯡꯖꯨꯒꯔ ꯀꯩꯅꯣ ꯈꯪꯗꯦ ꯇꯧꯔꯤꯁꯦ꯫ ꯔꯥꯙꯦ ꯔꯥꯙꯦ꯫ ꯚꯤꯗꯤꯑꯣ ꯅꯝꯕꯔ꯫ ꯁꯤ ꯉꯧꯊꯣꯡꯁꯦ ꯍꯥꯟꯅ ꯉꯧꯕ ꯍꯧꯔꯦ꯫ ꯑꯣꯖꯥ ꯕꯥꯕꯨ, ꯁꯣꯝꯗꯩꯁꯤꯅ ꯀꯩꯅꯣ? ꯈꯦꯆꯤꯔꯣ? ꯋꯥꯎ! ꯃꯑꯣꯡ ꯇꯥꯔꯦ ꯌꯥꯝꯅ꯫ ꯁꯤꯅ ꯉꯧꯊꯣꯡꯅꯤ ꯃꯌꯥꯝ꯫ ꯑꯩꯈꯣꯏꯁꯦ ꯅꯨꯡꯁꯨꯛ ꯅꯨꯡꯁꯨꯛꯇꯤ ꯍꯥꯞꯇ꯭ꯔꯦ, ꯈꯪꯉꯕ? ꯏꯆꯝ ꯆꯝꯅ ꯁꯨꯝ ꯐꯛꯄꯥꯏ ꯅꯨꯡꯄꯥꯏ ꯀꯩ ꯀꯩ ꯇꯣꯅꯤꯡꯀꯣꯛꯁꯦ꯫ ꯑꯁꯤꯗꯤ ꯍꯥꯞꯄꯦ, ꯇꯣꯅꯤꯡꯀꯣꯛꯁꯦ꯫ দাদা, উঠ, ঐ। জীৱনটো ঘূৰি থাকিবি নে খালি, উঠ। একেবাৰে সংসাৰৰ পিছত একেলগত পাৰ্মানেণ্ট। ꯈꯦꯆꯤ ꯆꯨꯝꯂꯛꯀꯦ ꯃꯌꯥꯝ, ꯉꯥꯏꯈꯣ꯫ ꯃꯌꯥꯝꯁꯤꯒ ꯂꯩꯔꯦ꯫ ꯉꯁꯤꯒꯤꯁꯦ ꯑꯍꯥꯟꯕꯅꯤ, ꯈꯦꯆꯤꯗ ꯁꯤꯡꯖꯨ ꯆꯥꯏ ꯀꯥꯏꯗꯣ꯫ ꯃꯥꯏ ꯃꯥꯏꯒꯤ ꯈꯥꯏꯗꯣꯛꯄꯤꯔꯁꯦ ꯈꯦꯆꯤꯁꯦ꯫ ꯍꯥꯎꯒꯗ꯭ꯔꯥ ꯍꯥꯎꯔꯣꯏꯗ꯭ꯔꯥ ꯍꯥꯏꯅ ꯆꯥꯛꯈꯣꯝ ꯑꯃꯅꯤꯇꯪ ꯍꯣꯛꯑꯒ ꯃꯌꯥꯝꯗ ꯍꯥꯏꯔꯛꯀꯦ꯫ ꯑꯗꯨ ꯌꯦꯡꯉꯨꯁꯦ, ꯑꯩꯈꯣꯏ ꯈꯦꯆꯤꯁꯦ ꯈꯥꯏꯗꯣꯛꯏ꯫ ꯆꯥꯔꯒꯗꯤ ꯑꯗꯨꯝ ꯍꯥꯎꯕ꯭ꯔꯥ? ꯃꯌꯥꯝ ꯆꯥꯔꯤꯕ ꯑꯅꯤꯁꯦ ꯁꯛꯇꯤ ꯑꯣꯜꯂꯛꯑꯔꯣꯏ, ꯃꯣꯏꯁꯦ ꯍꯥꯏꯗꯤ ꯊꯣꯛꯄ ꯏꯀꯥꯏꯖꯩꯌꯦ, ꯈꯪꯉꯕ? ꯁꯦ, ꯑꯃꯅ ꯁꯦ ꯀꯩꯅꯣꯅꯤ, ꯀꯣꯔꯤꯌꯥꯟꯅꯤ ꯁꯤꯅ꯫ ꯀꯨꯀꯤꯅꯒ ꯖꯧꯅ ꯃꯩꯇꯩꯅꯒ ꯆꯥꯛ ꯆꯥꯛ ꯑꯣꯝꯂꯣ ꯍꯥꯏꯅ꯫ ꯍꯦ ꯀꯨꯀꯤ, ꯆꯥꯛ ꯆꯥꯛ ꯃꯣ, ꯊ꯭ꯔꯥꯡ ꯃꯣ꯫ ꯉꯁꯤꯒꯤ ꯑꯗꯨꯗꯤ ꯆꯥꯛꯈꯣꯝ ꯑꯃ ꯍꯣꯛꯑꯒ ꯃꯌꯥꯝꯗ ꯍꯥꯏꯔꯛꯀꯦ, ꯍꯥꯎꯕ ꯍꯥꯎꯇꯕ ꯍꯥꯏꯁꯦ꯫ ꯈꯦꯆꯤꯁꯦ ꯈꯤꯇꯪꯗꯤ ꯐꯖꯕ ꯋꯥꯠꯂꯦ꯫ ꯑꯩ ꯕꯣꯟꯙꯨꯅ ꯊꯣꯡꯕꯅꯤ, ꯑꯗꯣ ꯑꯩ ꯍꯥꯏꯔꯛꯀꯦ, ꯀꯃꯦꯟ ꯇꯧꯔꯛꯀꯦ, ꯍꯥꯏꯔꯛꯀꯦ꯫ ꯃꯩꯇꯩ ꯖꯥꯠꯁꯦ ꯂꯥꯁꯇ ꯅꯪ ꯁꯦ, ꯃꯌꯥꯝꯁꯦ, ꯁꯦ, ꯃꯌꯥꯝ ꯃꯊꯪ ꯃꯊꯪ ꯁꯦ꯫ ꯃꯌꯥꯝ ꯐꯖꯅ ꯌꯣꯠꯁꯟꯈꯤꯒꯦ, ꯑꯗꯨꯒ ꯍꯥꯏꯔꯛꯀꯦ, ꯍꯥꯎꯕ ꯍꯥꯎꯇꯕ꯫ ꯍꯥꯎꯔꯝꯃꯤꯍꯦ ꯃꯌꯥꯝ꯫ ꯍꯥꯎꯔꯝꯃꯦ꯫ ꯃꯌꯥꯝꯗꯨꯗꯤ ꯃꯇꯥꯡ ꯑꯁꯤꯒ ꯂꯣꯏꯁꯤꯜꯂꯒꯦ ꯃꯌꯥꯝ꯫ ꯁꯕꯁꯀ꯭ꯔꯥꯏꯕ ꯇꯧꯗ꯭ꯔꯕ ꯏꯆꯤꯜ ꯏꯅꯥꯎ ꯇꯧꯕꯤꯔꯝꯃꯨ꯫ ꯀꯃꯦꯟ ꯃꯆꯥ ꯑꯃꯇꯪ ꯇꯧꯕꯤꯔꯝꯃꯨ, ꯅꯨꯡꯁꯤꯕ꯫ ꯃꯌꯥꯝꯗꯨꯗꯤ ꯃꯊꯪꯒꯤ ꯚꯤꯗꯤꯑꯣꯗ ꯑꯃꯨꯛꯀ ꯎꯅꯔꯁꯤ꯫ ꯃꯌꯥꯝ ꯉꯥꯏꯕꯤꯔꯝꯃꯨ, ꯃꯊꯪꯒꯤ ꯚꯤꯗꯤꯑꯣꯗ ꯊꯛ ꯊꯛ ꯋꯥꯅ ꯉꯥꯏꯕꯤꯔꯝꯃꯨ ꯃꯌꯥꯝ꯫ ꯑꯩ ꯍꯤꯟꯖꯥꯡ ꯊꯧꯖꯤꯜꯂꯛꯀꯦ ꯃꯌꯥꯝ꯫ ꯕꯥꯏ꯫